ꯑꯗꯨ ꯈꯨꯝꯃꯛꯑꯣ꯫ ꯑꯩ ꯁꯥꯎꯔꯦ꯫ ꯑꯩ ꯁꯥꯎꯔꯤꯌꯦ꯫ Good morning, guys. Welcome back to my channel. ꯃꯌꯥꯝ ꯅꯨꯡꯉꯥꯏꯕ꯭ꯔꯥꯅ ꯈꯜꯂꯦ꯫ ꯉꯁꯤꯗꯤ ꯕꯦꯗꯃꯤꯟꯇꯟ ꯉꯥꯏꯍꯥꯛ ꯁꯥꯟꯅꯔꯨꯒꯦ꯫ ꯑꯗꯨꯅ ꯍꯥꯟꯅ ꯆꯠꯄꯒꯤ ꯇꯥꯏꯞꯇꯀꯣ, ꯑꯗꯨꯝ ꯈꯔ ꯉꯟꯅ ꯆꯠꯂꯒ ꯈꯔ ꯉꯟꯅ ꯁꯥꯟꯅꯔꯒ ꯍꯜꯂꯛꯄ ꯌꯥꯕ꯭ꯔꯥ ꯌꯦꯡꯒꯦꯕꯀꯣ꯫ ꯑꯣ, ꯑꯗꯨꯒ ꯅꯍꯥꯟ ꯑꯩꯈꯣꯏꯒꯤ ꯑꯦꯅꯤꯚꯔꯁꯔꯤ ꯅꯨꯃꯤꯠꯇ ꯃꯌꯥꯝꯅ ꯋꯤꯁ ꯇꯧꯕꯤꯔꯛꯄꯗꯣ, ꯑꯗꯨꯒꯤꯗꯃꯛꯇ thank you. ꯑꯗꯨꯒ ꯑꯩ ꯑꯊꯨꯕ ꯃꯇꯝꯗ ꯑꯩꯒꯤ ꯋꯦꯗꯤꯡꯒꯤ ꯐꯣꯇꯣꯒ꯭ꯔꯥꯐ ꯃꯌꯥꯝꯗꯣ, ꯃꯗꯨꯒꯤ ꯇꯣꯉꯥꯟꯕ ꯕ꯭ꯂꯣꯒ ꯑꯃ ꯁꯦꯝꯃꯒ ꯊꯥꯒꯠꯀꯦꯅ ꯈꯜꯂꯤꯕꯀꯣ꯫ ꯑꯗꯨ ꯑꯊꯨꯕ ꯃꯇꯝꯗ ꯑꯩ ꯊꯥꯒꯠꯅꯕ ꯑꯩ ꯍꯣꯠꯅꯔꯛꯀꯦ꯫ ꯃꯗꯨꯗ ꯁ꯭ꯇꯥꯔꯠꯇꯤ ꯇꯧꯈ꯭ꯔꯕꯅꯦ꯫ ꯅꯪꯒꯤ? ꯅꯪꯒꯤ? ꯅꯪꯒꯤ ꯍꯥꯏꯕ꯭ꯔꯣ? ꯍꯣꯏ꯫ ꯑꯦ, ꯅꯪꯒꯤꯗꯤ ꯈꯪꯗꯦ꯫ ꯅꯪꯒꯤ ꯕꯦꯒꯇ ꯌꯥꯎꯗ꯭ꯔꯣ? ꯄꯤꯗ꯭ꯔꯣ? ꯖꯦꯀꯦꯠ ꯌꯥꯎꯔꯦꯀꯣ? ꯖꯦꯀꯦꯠ ꯌꯥꯎꯔꯦ꯫ ꯉꯁꯤꯗꯤ ꯊꯦꯡꯉꯦ ꯍꯜꯂꯛꯄ, ꯅꯍꯥꯟꯈꯩꯒ ꯃꯥꯟꯅꯗ꯭ꯔꯦ꯫ ꯄꯨꯡ 8 ꯇꯥꯗꯣꯔꯦꯕꯀꯣ ꯂꯥꯛꯄ꯫ ꯃꯣꯏ ꯃꯤ ꯃꯊꯪ ꯃꯊꯪ ꯂꯩ ꯂꯩꯔꯝꯃꯦ꯫ ꯑꯗꯨꯗ ꯁꯤꯕꯨꯛꯇ ꯃꯣꯏ ꯑꯔꯥꯞꯄꯗꯒꯤ ꯍꯥꯟꯅ ꯁꯥꯟꯅꯔꯒꯦ ꯍꯥꯏꯔꯒ ꯁꯥꯟꯅꯔꯒ ꯑꯗꯨꯝ ꯂꯥꯛꯏꯅꯦꯕꯀꯣ꯫ ꯃꯔꯛꯁꯤꯗ ꯉꯔꯥꯡ ꯏꯆꯥꯅꯨꯄꯥꯒꯤ ꯃꯥꯒꯤ ꯉꯁꯤꯒꯤ ꯑꯣꯟꯂꯥꯏꯟ ꯇꯧꯕꯒꯤ ꯂꯤꯡꯛꯁꯦ ꯉꯔꯥꯡ ꯅꯨꯡꯗꯥꯡꯗ ꯊꯥꯔꯛꯑꯕꯅꯦꯕ, ꯄꯨꯡ 10ꯒ ꯑꯗꯨꯋꯥꯏꯗ꯫ ꯑꯗꯩ ꯏꯆꯥꯅꯨꯄꯥꯒꯤ ꯃꯥꯒꯤ ꯐꯣꯟꯁꯤꯗ ꯊꯥꯖꯤꯜꯂꯝꯃꯕꯅꯦ, ꯑꯗꯨ ꯌꯥꯗꯦꯅ ꯍꯥꯏꯔꯛꯄ꯫ ꯑꯗꯨꯒꯤꯁꯨ ꯍꯣꯕꯦ ꯍꯣꯕꯦ ꯍꯦꯛ ꯂꯣꯏꯕ ꯑꯗꯨꯝ ꯆꯦꯜꯂꯛꯑꯦ꯫ ꯑꯗꯨ ꯆꯦꯜꯂꯀꯥꯟꯗ ꯑꯩ ꯅꯨꯄꯤꯅ ꯃꯥꯒꯤ ꯐꯣꯟꯗ ꯊꯥꯖꯤꯜꯂꯒ ꯇꯧ ꯂꯩꯔꯝꯃꯦ, ꯌꯥꯔꯦ꯫ ꯑꯗꯨꯒ ꯁꯤꯅ ꯑꯃꯨꯛ ꯆꯥꯊꯣꯛꯑꯒꯦ꯫ ꯍꯣꯔꯦꯟ ꯄꯨꯡ ꯀꯌꯥ ꯆꯠꯁꯦꯕ ꯏꯕꯥꯅꯤ? ꯆꯠꯂꯁꯤ ꯀꯩꯅꯣ꯫ ꯆꯪꯉꯛꯑꯒꯦ, ꯆꯪꯉꯨꯁꯤ ꯅꯠꯇ꯭ꯔꯥ? ꯏꯔꯨꯖꯊꯣꯛꯑꯒꯦ꯫ ꯅꯪ ꯀ꯭ꯋꯥꯀꯩꯊꯦꯜ ꯆꯪꯗꯣꯔꯤꯕ꯭ꯔꯣ? ꯀ꯭ꯋꯥꯀꯩꯊꯦꯜꯗꯨꯅ ꯍꯣꯔꯦꯟ ꯑꯩꯅ ꯍꯥꯏꯊꯔꯛꯄꯗ ꯆꯪꯉꯒꯦꯕ꯫ ꯍꯥꯏꯗꯤ ꯂꯝꯕꯤꯗꯣ ꯑꯃꯨꯛ ꯊꯣꯛꯇ꯭ꯔꯦꯅ꯫ ꯑꯩꯗꯤ ꯍꯣꯔꯦꯟ ꯌꯨꯝ ꯍꯥꯏꯊꯔꯛꯄꯗꯣ ꯑꯗꯣꯝꯗ ꯂꯥꯛꯇꯣꯏꯅꯤꯅ꯫ ꯃꯥꯡꯖꯧꯅ ꯆꯪꯉꯒ ꯂꯧꯕꯅ ꯐꯠꯇ꯭ꯔꯣ? ꯑꯃꯨꯛ ꯊꯧꯖꯤꯜꯂꯨꯅꯤ꯫ ꯍꯥꯟꯅ ꯊꯧꯖꯤꯜꯂꯨꯁꯦ ꯍꯥꯏꯔꯒ ꯊꯧꯖꯤꯜꯂꯨꯔꯦꯅꯦ ꯏꯕꯥꯅꯤ꯫ ꯍꯌꯦꯡꯗꯤ ꯌꯨꯝ ꯆꯠꯁꯤ꯫ ꯀꯩꯊꯦꯜꯗ ꯆꯠꯁꯤ꯫ ꯑꯗꯨꯗꯤ ꯍꯌꯦꯡ ꯑꯩꯅ ꯁ꯭ꯀꯨꯜ ꯆꯠꯄꯗꯣ, ꯑꯗꯨꯗ ꯊꯥꯗꯔꯝꯃꯒꯦ꯫ ꯑꯩ ꯍꯌꯦꯡ ꯄꯨꯡ ꯀꯩ? 8:20ꯒꯤ ꯀ꯭ꯂꯥꯁꯅꯦ꯫ ꯑꯗꯨ ꯇꯧꯔꯣ, ꯃꯅꯤꯄꯨꯔꯤꯗ ꯇꯧꯔꯣ ꯐꯖꯅ ꯍꯥꯟꯅ꯫ ꯑꯩꯈꯣꯏꯗꯤ ꯆꯠꯇꯣꯔꯦ꯫ ꯌꯥꯔꯕ? ꯑꯁ, ꯂꯥꯛꯀꯦ ꯍꯥꯏꯁꯦ ꯑꯃꯁꯦ ꯑꯃꯨꯛ꯫ ꯑꯁꯤ ꯃꯥ ꯕꯦꯒ ꯀꯌꯥꯅꯤꯒꯦ ꯂꯥꯛꯑꯣꯗꯅ꯫ ꯊꯣꯛꯑꯁꯤꯔꯣ? ꯍꯧꯖꯤꯛ ꯑꯁꯤꯗ ꯃꯥꯎ ꯀꯩꯊꯦꯜ ꯐꯝꯍꯧꯋꯦꯕ꯫ ꯑꯩꯈꯣꯏꯁꯦ ꯇꯦꯔꯥ ꯐꯥꯎꯔꯒ ꯂꯥꯛꯏꯅꯦꯕꯀꯣ꯫ ꯇꯁꯦꯡꯅ ꯕꯤꯖꯣꯏ ꯒꯣꯕꯤꯟꯗꯅꯦꯗꯅ꯫ ꯇꯦꯔꯥꯒꯤ ꯍꯦꯛ ꯂꯝꯄꯥꯛꯇꯣ꯫ ꯑꯗꯨꯗ ꯀꯩꯅꯣ ꯈꯪꯗꯦ, ꯃꯤ ꯅꯨꯄꯤꯁꯦ ꯊꯥꯖꯤ ꯊꯅꯧ ꯍꯧꯕꯒꯤ ꯇꯥꯏꯞꯇ ꯇꯧꯔꯛꯄꯅꯦ꯫ ꯃꯥꯎ ꯀꯩꯊꯦꯜ! ꯑꯩꯅ ꯂꯩ, ꯍꯧ ꯈꯨꯗꯤꯡꯒꯤ ꯂꯩꯅꯤꯡꯕ꯭ꯔꯕ ꯂꯩ? ꯁꯤꯁꯦ? ꯍꯥ? ꯑꯗꯨ ꯈꯨꯝꯃꯣ꯫ ꯑꯩ ꯁꯥꯎꯔꯦ꯫ ꯑꯩ ꯁꯥꯎꯔꯤꯌꯦ꯫ ꯍꯧ ꯈꯨꯗꯤꯡꯒꯤ ꯂꯩꯅꯤꯡꯕ꯭ꯔꯥ ꯈꯪꯗꯦꯕ ꯂꯩ꯫ ꯍꯧꯔꯣꯏ꯫ ꯉꯁꯥꯏ ꯁ꯭ꯀꯨꯜ ꯆꯠꯂꯨꯔꯦꯅ꯫ ꯑꯗꯨꯒ ꯍꯜꯂꯛꯑꯦ, ꯍꯜꯂꯛꯑꯀꯥꯟꯗ, ꯑꯩ ꯇꯨꯝꯃꯨꯔꯦ꯫ ꯍꯥꯎ꯫ ꯂꯨꯄꯥ 10ꯗ ꯄꯤꯕꯤꯔꯛꯀꯦꯔꯥ? ꯀꯩꯗꯧꯒꯦ ꯍꯥꯏꯅꯣ? ꯁꯤ ꯂꯩꯒꯦ꯫ ꯂꯨꯄꯥ 10ꯒꯤ꯫ ꯂꯨꯄꯥ 10ꯒꯤ? ꯍꯦꯛꯇ ꯂꯩꯕ ꯌꯥꯔꯣꯏꯗ꯫ ꯑꯗꯨ ꯂꯩꯔ ꯀꯩꯗꯧꯒꯦ ꯍꯥꯏꯅꯣ? ꯑꯩꯅ ꯑꯆꯥꯄꯣꯠ ꯆꯥꯒꯦꯔꯕ? ꯗꯥꯏꯃꯟꯒ ꯒ꯭ꯂꯨ ꯑꯥꯏꯁꯀꯤꯅꯤ ꯀꯩꯅꯣ꯫ ꯑꯩ ꯍꯣꯔꯦꯟ ꯄꯤꯒꯦ ꯗꯥꯏꯃꯟꯗꯣ, ꯌꯥꯔꯕ? ꯂꯨꯄꯥ 10ꯅꯤ꯫ ꯑꯗꯨ ꯑꯃꯨꯛ ꯀꯥꯔꯟ ꯇꯨꯔꯟ ꯇꯧ꯫ ꯂꯨꯄꯥ 10ꯅꯤ꯫ ꯆꯕꯥꯟ ꯊꯥꯗꯣꯛꯀꯦ꯫ ꯉꯁꯥꯏ ꯑꯌꯨꯛ ꯃꯥꯎ ꯀꯩꯊꯦꯜ ꯌꯦꯡꯍꯧꯗꯕꯗꯣ ꯍꯧꯖꯤꯛ ꯍꯥꯡ ꯂꯩꯔꯝꯃꯦꯕ꯫ ꯃꯣꯏꯁꯦ ꯍꯟꯗꯣꯔꯦ꯫ ꯒꯥꯔꯤꯗ ꯈꯔ ꯈꯔ ꯍꯥꯞꯆꯟꯅꯔꯦꯕ꯫ ꯇꯧ꯫ ꯆꯞ ꯃꯥꯟꯅꯩꯗ ꯏꯕꯦꯝꯃ꯫ ꯀꯔꯤ ꯈꯦꯠꯅꯕ ꯌꯥꯎꯒꯦ? ꯊꯧꯈ꯭ꯔꯦ ꯑꯗꯨꯝ꯫ ꯈꯥꯝꯈꯤꯁꯦ ꯍꯥꯏꯕ꯭ꯔꯥ? ꯌꯥꯎꯗꯔꯦ꯫ ꯌꯥꯔꯦꯅꯦꯀꯣ? ꯍꯥ? ꯆꯕꯥꯟ ꯊꯥꯗꯣꯛꯑꯦꯀꯣ ꯉꯁꯥꯏ ꯑꯌꯨꯛꯀꯤ꯫ ꯑꯗꯨꯃꯛ ꯂꯣꯏꯁꯤꯜꯂꯝꯃꯦꯗ꯫ ꯂꯣꯏꯔꯦ, ꯑꯗꯨꯅꯦ ꯃꯆꯨ ꯑꯝꯇ ꯌꯥꯎꯔꯝꯗ꯭ꯔꯦ꯫ ꯉꯁꯥꯏ ꯉꯜꯂꯤꯉꯩꯗ ꯆꯪꯉꯛꯄ ꯑꯣꯏꯗꯤ ꯈꯔꯁꯨ ꯃꯈꯜ ꯃꯊꯦꯜꯁꯨ ꯈꯔ ꯐꯪꯒꯗꯕ꯫ ꯍꯧꯖꯤꯛ ꯂꯣꯏꯁꯤꯜꯂꯝꯃꯤ, ꯃꯤꯅꯁꯨ ꯑꯗꯨꯝ ꯂꯣꯏꯅꯃꯛ ꯂꯩꯅꯔꯝꯒꯅꯤ ꯍꯥꯏꯁꯦ꯫ ꯗꯦ, ꯆꯦꯟꯈ꯭ꯔꯦ꯫ ꯑꯩꯅꯁꯨ ꯐꯣꯟ ꯇꯧꯔꯒ ꯍꯥꯏꯈ꯭ꯔꯕꯅꯦ꯫ ꯈꯪꯉꯕꯣ? ꯍꯥꯏꯗꯤ ꯂꯣꯏꯅꯃꯛ ꯑꯦꯗ꯭ꯔꯦꯁ ꯅꯨꯡ ꯂꯣꯏꯅꯃꯛ ꯊꯥꯈ꯭ꯔꯕꯅꯦꯅ꯫ ꯑꯗꯩ ꯄꯩꯁꯥꯁꯨ ꯑꯗꯨꯒꯤ ꯇ꯭ꯔꯥꯟꯁꯦꯛꯁꯟ IDꯁꯨ ꯂꯣꯏꯅꯃꯛ ꯄꯤꯈ꯭ꯔꯕꯅꯦꯅ꯫ ꯃꯥ ꯋꯥꯆꯦꯞ ꯍꯥꯡꯈ꯭ꯔꯦꯕꯀꯣ꯫ ꯑꯗꯨ ꯃꯥꯅ ꯑꯗꯨꯝ ꯌꯦꯡꯈ꯭ꯔꯦꯕ, ꯈꯨꯕꯤ ꯁꯥꯏꯟ ꯇꯧꯔꯦꯕꯀꯣ, ꯌꯥꯔꯅꯦꯅ꯫ ꯑꯗꯨꯗꯤ ꯃꯥ ꯉꯁꯥꯏ ꯃꯥꯅ ꯍꯌꯦꯡ ꯊꯥꯔꯛꯀꯦ ꯍꯥꯏꯕꯅꯤꯅ ꯍꯌꯦꯡ ꯊꯥꯔꯛꯀꯗꯣꯏꯔ ꯑꯗꯣ ꯌꯦꯡꯉꯁꯦ ꯈꯪꯕ꯭ꯔꯥ? ꯍꯥꯡꯕꯅꯤ꯫ ꯑꯣ, ꯍꯥꯡꯒꯅꯤ, ꯃꯣꯏ ꯈꯪꯗꯦ꯫ ꯑꯗꯨ ꯃꯥ ꯄꯣꯁ ꯑꯣꯐꯤꯁ ꯅꯠꯇ꯭ꯔꯁꯨ ꯃꯥꯅ ꯑꯇꯣꯞꯄ ꯑꯩꯈꯣꯏ ꯁꯤ ꯌꯧꯕ ꯀꯣꯔꯤꯌꯔ ꯑꯃꯗ ꯃꯥꯏ ꯊꯥꯖꯔꯁꯅꯤ꯫ ꯁꯤꯗ ꯍꯥꯏꯅꯩꯁꯦ, ꯉꯔꯥꯡꯒꯤ ꯑꯩꯈꯣꯏ ꯕꯥꯒꯤ ꯇ꯭ꯔꯣꯀꯥꯔ ꯀꯦꯅꯨꯂꯥ ꯆꯦꯟꯕꯗꯣ, ꯃꯗꯨꯒꯤ ꯑꯇꯣꯞꯄ ꯀꯝꯄꯅꯤ, ꯃꯣꯏ ꯒꯨꯖꯔꯥꯠꯀꯤꯗ ꯑꯃ ꯂꯩ ꯂꯩꯔꯝꯃꯦ ꯍꯥꯏꯕꯀꯣ, ꯃꯥꯅ ꯊꯤꯕ ꯀꯥꯟꯗ꯫ ꯃꯗꯨꯒꯤ ꯆꯦꯟꯈ꯭ꯔꯕꯀꯣ꯫ ꯃꯌꯥꯡꯒꯤꯗꯤ ꯉꯔꯥꯡ ꯁꯤꯕꯥꯇꯤ ꯑꯣꯏꯔ ꯃꯥꯜꯂꯦꯕ꯫ ꯑꯗꯣ ꯑꯩꯈꯣꯏ ꯃꯩꯇꯩꯒꯤ ꯍꯥꯏꯇꯥꯔꯦꯅꯦ, ꯃꯅꯤꯄꯨꯔꯒꯤ ꯍꯥꯏꯒꯗ꯭ꯔꯥ ꯈꯪꯗꯦ꯫ ꯃꯩꯇꯩꯒꯤ ꯁꯤꯕꯥꯇꯤ ꯂꯩꯇꯦꯗ꯫ ꯃꯩꯇꯩꯒꯤ ꯂꯥꯛꯇꯦ꯫ ꯅꯠꯇꯦ, ꯃꯩꯇꯩꯒꯤ ꯁꯤꯕꯥꯇꯤ ꯂꯩꯇ꯭ꯔꯒꯁꯨꯅꯦ, ꯑꯩꯅ ꯍꯥꯏꯕꯗꯤ ꯁꯤꯕꯥꯇꯤ ꯇꯧꯅꯕ ꯌꯥꯎꯋꯤꯗꯅ꯫ ꯒꯧꯔ ꯇꯧꯕ꯫ ꯑꯗꯨ ꯒꯧꯔ ꯇꯧꯕꯗꯣ ꯉꯁꯤ ꯑꯣꯏꯔ ꯃꯥꯜꯂꯦ ꯍꯥꯏꯕ꯫ ꯃꯌꯥꯡꯒꯤꯗꯤ ꯉꯔꯥꯡ ꯇꯧꯈ꯭ꯔꯦꯕ, ꯈꯪꯉꯕ? ꯑꯩꯅ ꯕ꯭ꯂꯣꯛꯇ ꯎꯕ꯫ ꯑꯗꯨꯅꯤꯗ ꯑꯩꯅ ꯍꯥꯏꯁꯦ꯫ ꯑꯗꯨꯅꯤ ꯒꯧꯔ ꯇꯧꯋꯦ ꯍꯥꯏꯁꯦ꯫ ꯀꯔꯤꯅꯣ? ꯁꯤꯕꯥꯇꯤꯁꯦ ꯀꯩꯅꯣ ꯅꯠꯇ꯭ꯔꯣ? ꯃꯍꯥꯗꯦꯕꯅ ꯅꯤꯡꯉꯤ ꯅꯠꯇ꯭ꯔꯣ? ꯀꯔꯤꯒꯤ ꯅꯤꯡꯉꯤꯖꯥꯠꯅꯣ? ꯋꯥꯏ? ꯃꯍꯥꯗꯦꯕꯗꯤ ꯂꯥꯏꯅꯤ ꯀꯩꯅꯣ, ꯂꯥꯏꯅꯤꯡꯕ ꯀꯩꯗꯧꯒꯦ? ꯅꯠꯇꯦ, ꯂꯥꯏꯕꯨꯗꯤ ꯂꯥꯏꯅꯤ꯫ ꯍꯥꯏꯗꯤ ꯁꯨꯝ ꯂꯥꯏꯒꯤꯅꯤꯅ, ꯂꯥꯏꯅꯤ ꯈꯜꯂ ꯁꯨꯝ ꯅꯤꯡꯉꯤꯕ꯭ꯔꯥ? ꯅꯪ ꯅꯍꯥꯟꯈꯩ ꯅꯤꯡꯉꯤ ꯂꯥꯏ ꯃꯌꯥꯝꯗꯣ ꯀꯩꯅꯦ ꯈꯜꯂ ꯅꯤꯡꯉꯤꯅꯣ? ꯍꯥ? ꯅꯪ ꯂꯥꯏꯙꯧ ꯈꯣꯏꯕꯗꯣ ꯀꯩꯅꯦ ꯈꯜꯂ ꯅꯤꯡꯉꯤ? ꯅꯠꯇꯦ, ꯑꯗꯨꯏ ꯅꯠꯇꯦ꯫ ꯑꯩꯁꯦ ꯁꯤ ꯖꯪ ꯐꯨꯗ ꯆꯥꯔꯣꯏꯅ ꯈꯜꯂꯝꯕꯅꯤꯅꯦ꯫ ꯌꯥꯝ ꯆꯥꯕ ꯅꯠꯇꯦꯗ꯫ ꯆꯤꯞꯁ ꯃꯔꯤ ꯃꯉꯥ ꯈꯛꯇꯅꯤ꯫ ꯅꯥꯀꯟ ꯑꯃꯨꯛ ꯑꯣꯠꯊꯒꯦ꯫ ꯀꯥꯟꯗꯦ꯫ ꯊꯨꯟ ꯅꯥꯒꯦ ꯅꯥꯁꯅꯨ꯫ ꯍꯩꯒꯦ ꯍꯩꯔꯁꯅꯨ꯫ ꯇꯥꯃꯣ, ꯑꯩꯗꯤ ꯊꯕꯛꯇꯤ ꯁꯨꯅꯤꯡꯗꯦ꯫ ꯀꯩꯅꯣꯒꯤ ꯑꯗꯣ ꯀꯩ? ꯀꯅꯥꯅ ꯍꯥꯏꯕꯗꯨꯕꯣ? ꯖꯤꯝꯗ ꯂꯥꯛꯏ ꯃꯌꯥꯝꯁꯦ ꯃꯌꯨꯝꯗꯗꯤ ꯁꯨꯝꯆꯤꯠ ꯑꯃ ꯄꯥꯏꯔ ꯅꯣꯡꯇ ꯋꯥꯏ ꯈꯣꯡꯒ꯭ꯔꯥꯎ ꯑꯃ ꯁꯤꯠꯄ ꯇꯟꯕ ꯃꯤ ꯉꯥꯛꯇꯅꯤ꯫ ꯃꯁꯥ ꯐꯅꯤꯡꯉꯝꯅꯦꯅ ꯖꯤꯝꯗ ꯂꯥꯛꯑꯦ꯫ ꯁꯨꯃꯥꯡ ꯋꯥꯏ ꯅꯣꯡꯇ ꯁꯤꯠꯇꯕ ꯃꯤ ꯉꯥꯛꯇꯅꯤ ꯑꯩ ꯇꯥꯗꯧꯔꯤꯁꯦ꯫ ꯇꯥꯎ ꯍꯣꯏ, ꯖꯤꯝ ꯆꯠꯄ ꯃꯤ ꯌꯥꯎꯔꯝꯃꯗꯤ ꯑꯩꯒꯤ ꯚ꯭ꯌꯨꯋꯔꯁ ꯑꯃꯁꯨꯡ ꯁꯕꯁꯀ꯭ꯔꯥꯏꯕꯔꯗ꯫ ꯃꯌꯨꯝꯗ ꯊꯕꯛ ꯁꯨꯅꯤꯡꯗꯕ ꯃꯤ ꯉꯥꯛꯇꯅꯦ꯫ ꯍꯌꯦꯡꯗꯤ ꯁꯦꯀꯦꯟ ꯁꯦꯇꯔꯗꯦꯅꯤꯅꯦ꯫ ꯃꯥꯅꯦ꯫ ꯅꯣꯏꯗꯤ ꯁꯨꯇꯤ ꯊꯥꯔꯦ꯫ ꯑꯩꯈꯣꯏꯗꯤ ꯁꯨꯇꯤ ꯊꯥꯗꯦ꯫ ꯍꯌꯦꯡ ꯀ꯭ꯂꯥꯁ ꯂꯩ꯫ ꯃꯤ ꯀ꯭ꯔꯥꯏꯝ ꯂꯥꯛꯑꯗꯤ꯫ ꯑꯗꯨꯅ ꯑꯗꯨꯅꯤꯅ꯫ ꯍꯌꯦꯡꯗꯤ ꯀ꯭ꯂꯥꯁ ꯂꯩ꯫ ꯍꯌꯦꯡ ꯅꯪ ꯀꯩꯅꯣ ꯆꯠꯀꯅꯤ꯫ ꯀ꯭ꯋꯥꯀꯩꯊꯦꯜ ꯆꯥꯛ ꯆꯥꯕ꯫ ꯀꯩ ꯏꯟꯖꯥꯡ? ꯍꯥꯏꯈ꯭ꯔꯕꯣ? ꯍꯥꯏꯗꯦꯗ꯫ ꯏꯟꯖꯥꯡ ꯑꯍꯥꯎ ꯊꯣꯡꯉꯗꯤ ꯑꯩꯈꯣꯏꯁꯨ ꯅꯣꯡ ꯐꯥꯗꯣꯛꯁꯨ ꯏꯟꯚꯥꯏꯠ ꯇꯧꯔꯨ ꯀꯩꯅꯣ, ꯆꯥꯈ꯭ꯔꯣ ꯀꯥꯟꯅꯒ꯫ ꯅꯪꯗꯤ ꯅꯣꯡꯇ ꯄꯨꯔ ꯆꯠ ꯌꯥꯗꯕ꯭ꯔꯣ ꯍꯥꯏꯁꯦ? ꯆꯥꯎꯁꯦ ꯅꯣꯡꯇ ꯍꯥꯏꯔꯨꯗꯅ꯫ ꯁꯥꯏꯀꯜ ꯊꯧꯗ꯭ꯔꯤꯉꯩꯗ ꯁꯤ ꯑꯝꯇ ꯆꯥꯏꯔꯝꯒꯦ꯫ ꯁꯤꯒꯤ ꯃꯃꯥꯡꯗ ꯂꯩꯔꯤꯕ ꯂꯩ ꯃꯌꯥꯝꯁꯦ, ꯁꯤ ꯃꯌꯥꯝꯁꯦ ꯀꯪꯗꯅ ꯂꯣꯏꯔꯦ꯫ ꯇꯨ꯫ ꯑꯗꯨꯅ ꯂꯩꯒꯤ ꯕ꯭ꯂꯣꯛ ꯑꯃ ꯁꯦꯝꯕꯤꯔꯣ ꯍꯥꯏꯕꯗꯣ, ꯃꯗꯨꯒꯤ ꯇꯣꯉꯥꯟꯕ ꯕ꯭ꯂꯣꯛ ꯑꯃ ꯑꯩ ꯁꯦꯝꯃꯛꯀꯦꯕꯀꯣ꯫ ꯁꯤꯁꯤ, ꯁꯤ ꯂꯥꯎꯅꯦ꯫ ꯆꯥꯏꯒꯦ꯫ ꯂꯩ ꯈꯛꯀꯤꯅꯦ ꯑꯣꯏꯕ ꯕ꯭ꯂꯣꯛ ꯑꯃ ꯁꯦꯝꯃꯣꯅ ꯍꯥꯏꯕꯅꯦꯕ꯫ ꯈꯪꯕ? ꯑꯗꯨꯗꯣ ꯁꯦꯝꯃꯁꯦꯕ꯫ ꯂꯩ ꯂꯩ ꯃꯃꯤꯡ ꯁꯤꯅꯤ ꯁꯤꯅꯤ ꯍꯥꯏꯕꯗꯣ ꯈꯪꯉꯕ? ꯅꯣ꯫ ꯇꯣꯉꯥꯟꯕ ꯕ꯭ꯂꯣꯛ ꯑꯃ ꯌꯥꯏꯗꯅ? ꯁꯤ ꯂꯣꯏꯔꯒ ꯁꯦꯝꯕꯅꯤ ꯈꯪꯗꯦ, ꯇꯧꯔꯁꯦ꯫ ꯌꯥꯕ꯭ꯔꯥ? ꯌꯦꯡꯉꯁꯤ ꯃꯑꯣꯡ꯫ ꯑꯩ ꯑꯝꯇ ꯏꯁꯤꯡ ꯆꯥꯏꯒꯦ꯫ ꯂꯣꯏꯔꯦ꯫ ꯁꯣꯝꯒꯤꯗꯤꯕꯀꯣ, ꯃꯄꯥꯟꯒꯤ ꯁꯤꯒꯤꯁꯦ, ꯁꯤꯒꯤꯗꯤ ꯃꯥꯅ ꯑꯗꯨꯝ ꯆꯥꯏꯔꯦ, ꯆꯥꯏꯔꯒ ꯌꯥꯔꯦ ꯑꯩꯒꯤ꯫ ꯑꯗꯨꯅ ꯈꯨꯃꯨ ꯑꯝꯇ ꯂꯧꯈꯠꯂꯨꯒꯦ, ꯑꯗꯨꯒ ꯁꯥꯏꯀꯜ ꯀꯣꯠꯊꯔꯒꯦ꯫ ꯉꯁꯤꯗꯤ ꯑꯩꯈꯣꯏ ꯅꯦꯇꯣꯟ ꯂꯥꯛꯑꯦꯕꯀꯣ, ꯃꯣꯏꯁꯦ ꯁꯨꯝ ꯂꯥꯛꯏꯔꯥ ꯈꯪꯗꯦ, ꯁꯨꯝ ꯂꯥꯛꯏ ꯅꯠꯇ꯭ꯔꯣ ꯅꯪ? ꯑꯗꯨꯗ ꯆꯥꯛ ꯆꯥꯒꯗꯕꯀꯣ꯫ ꯑꯗꯣ ꯑꯩꯈꯣꯏ ꯕꯥꯅꯦ, ꯑꯩꯈꯣꯏ ꯃꯥꯅꯦ, ꯅꯦꯇꯣꯟꯒꯗꯤ ꯁꯤꯗ ꯆꯥꯛ ꯆꯥꯈ꯭ꯔꯅꯦꯕ ꯃꯣꯏ꯫ ꯑꯩꯈꯣꯏꯒꯤꯗꯤ ꯑꯩꯈꯣꯏꯅ ꯉꯁꯥꯏ ꯌꯦꯟ ꯊꯣꯡ ꯂꯣꯏꯈ꯭ꯔꯦ꯫ ꯑꯩꯅ ꯃꯗꯨꯗꯤ ꯅꯝꯕ ꯁꯪꯗ꯭ꯔꯦ꯫ ꯁꯤ? ꯑꯣ, ꯋꯥꯔꯤ ꯂꯣꯏꯔꯦ? ꯃꯥꯃꯗꯤ ꯂꯥꯛꯑꯣꯏꯗ꯭ꯔꯣ? ꯍꯥ? ꯀꯥꯏ ꯆꯥꯗꯣꯏꯕ? ꯆꯥꯔꯁꯤ꯫ ꯄꯨꯡ 8 ꯇꯥꯁꯜꯂꯛꯑꯦ꯫ ꯑꯩꯈꯣꯏ ꯑꯃꯨꯛ ꯆꯥꯛ ꯆꯥꯅꯕ ꯇꯧꯔꯒꯦ꯫ ꯑꯗ ꯑꯉꯥꯡ ꯃꯌꯥꯝꯗꯨꯁꯨ ꯈꯔ ꯂꯥꯛꯑꯣ, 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 ꯐꯝꯅꯁꯤ꯫ ꯏꯆꯥꯅꯨꯄꯥꯗꯤ? ꯑꯕꯨꯡꯉꯣ, ꯑꯕꯨꯡꯉꯣ, ꯅꯪꯁꯤ ꯀꯣꯟꯅ ꯊꯝꯕ ꯌꯥꯔꯣꯏ꯫ ꯅꯣꯏ ꯁꯣꯝꯗ ꯂꯥꯛꯑꯣ꯫ ꯌꯦꯟꯁꯤꯗꯤ ꯌꯥꯝꯅ ꯊꯣꯡꯗ꯭ꯔꯦꯕꯀꯣ꯫ ꯍꯋꯥꯏ ꯀꯩꯅꯣꯒ ꯏꯔꯣꯟꯕꯒ꯫ ꯂꯥꯛꯑꯣ, ꯂꯥꯛꯑꯣ꯫ ꯅꯣꯏ ꯍꯣꯝ ꯌꯥꯒꯗ꯭ꯔꯥ? ꯌꯥꯅꯤ꯫ ꯗꯥꯁꯟ ꯈꯔ ꯆꯪꯁꯤꯜꯂꯣ꯫ ꯍꯣꯏꯅꯦ, ꯍꯣꯏꯅꯦ꯫ ꯄꯥꯏꯔꯣ, ꯄꯥꯏꯔꯣ꯫ ꯍꯥꯎꯒꯗ꯭ꯔꯥ? ꯇꯤꯜꯍꯧ ꯀꯩꯅꯣꯗ ꯂꯩꯍꯧꯔꯤꯗꯨꯗꯤ, ꯏꯁꯇꯣꯞ ꯃꯊꯛꯇ ꯑꯃ ꯂꯩꯍꯧꯔꯤꯗꯨꯗꯤ꯫ ꯑꯗꯨꯁꯨ ꯌꯥꯎꯔꯦ꯫ ꯌꯥꯝꯗ꯭ꯔꯥ? ꯑꯩꯈꯣꯏ ꯀꯩꯅꯣ ꯄꯨꯔꯛꯇꯣꯏꯅꯦ꯫ ꯁꯤꯗꯤ ꯀꯅꯥ ꯑꯗꯨꯒ ꯁꯨꯝ ꯆꯥꯃꯤꯟꯅꯁꯦꯅ ꯇꯧꯕꯅꯤꯗ꯫ ꯅꯪ ꯆꯥꯛꯁꯦ ꯌꯥꯗ꯭ꯔꯥ? ꯌꯥꯕ꯭ꯔꯥ? ꯑꯁ, ꯑꯩ ꯆꯥꯛꯁꯤ ꯌꯥꯝ ꯌꯥꯝꯃꯦ꯫ ꯃꯥꯏ ꯆꯥꯛꯁꯤ ꯌꯥꯝꯃꯤꯁꯦ꯫ ꯁꯤꯁꯨ ꯌꯥꯝꯃꯤ꯫ ꯑꯗꯨꯅ ꯆꯥꯛ ꯑꯝꯇ ꯆꯥꯈꯤꯒꯦ꯫ ꯑꯗꯨꯅ ꯑꯩ ꯉꯁꯤꯒꯤ ꯕ꯭ꯂꯣꯒꯁꯤ ꯃꯇꯥꯡꯁꯤꯗ ꯂꯣꯏꯁꯤꯟꯖꯔꯒꯦ꯫ ꯑꯩꯒꯤ ꯕ꯭ꯂꯣꯒꯁꯤ ꯄꯥꯝꯕ ꯊꯣꯛꯑꯒꯗꯤ ꯂꯥꯏꯛ ꯇꯧꯕꯤꯔꯝꯃꯣ, ꯑꯅꯧꯕ ꯚꯤꯌꯨꯋꯔꯁ ꯑꯣꯏꯕꯤꯔꯒꯅ ꯁꯕꯁꯀ꯭ꯔꯥꯏꯕ ꯇꯧꯕꯤꯔꯝꯃꯨꯀꯣ꯫ ꯅꯨꯡꯁꯤ ꯆꯥꯟꯅ ꯐꯖꯅ ꯂꯩꯕꯤꯌꯣ꯫ So please be safe and be healthy. Bye bye. ꯑꯃ ꯂꯥꯛꯏꯌꯣ꯫ ꯀꯅꯥ ꯀꯃꯥꯏꯅ ꯇꯧꯔꯣꯕ? ꯑꯗꯨ ꯀꯩꯗꯧꯈ꯭ꯔꯦ? ꯍꯥꯏꯔꯣ꯫ ꯐ꯭ꯂꯥꯏꯡ ꯀꯤꯁ ꯇꯧꯁꯤꯜꯂꯣ, ꯐ꯭ꯂꯥꯏꯡ ꯀꯤꯁ꯫ Flying kiss. ꯎꯁ, ꯑꯃꯨꯛꯀ꯫ ꯕꯥꯏ ꯕꯥꯏ ꯀꯣ꯫ ꯕꯥꯏ ꯕꯥꯏ꯫ ꯕꯥꯏ ꯕꯥꯏ ꯀꯣ꯫